ꯍꯥꯏ ꯃꯌꯥꯝ, ꯃꯃꯤ ꯑꯣꯐꯁꯅ ꯃꯌꯥꯝꯕꯨ ꯏꯀꯣꯛ ꯅꯣꯡꯅ ꯈꯣꯏꯔꯨꯝꯖꯔꯤ꯫ ꯉꯁꯤꯁꯨ ꯃꯌꯥꯝꯗ ꯀꯔꯤꯒꯨꯝꯕ ꯋꯥꯍꯩ ꯈꯔ ꯑꯃꯅꯤ, ꯀꯩ ꯍꯥꯏꯇꯥꯔꯦ, ꯑꯉꯥꯡ ꯑꯅꯤꯗꯨꯒꯤ ꯃꯇꯥꯡꯗ ꯀꯩꯅꯣ ꯍꯥꯏꯀꯥꯟꯗ ꯀꯔꯤꯒꯨꯝꯕ ꯈꯔ ꯈꯛꯇꯪ ꯍꯥꯏꯖꯒꯦ꯫ ꯍꯣꯏ, ꯃꯌꯥꯝꯅ ꯍꯥꯏ ꯒꯙꯥꯅꯦ ꯍꯥꯏꯕꯗꯨ ꯆꯨꯝꯃꯦ꯫ ꯒꯙꯥꯕꯨ ꯒꯙꯥ ꯑꯣꯏꯗꯅ ꯄꯪꯗꯅ ꯄꯪꯉꯨꯕꯒꯤ ꯅꯠꯇ꯭ꯔꯣ? ꯂꯥꯏꯔꯤꯛ ꯐꯅ ꯇꯝꯃꯒꯁꯨ, ꯐꯅ ꯍꯩꯔꯒꯁꯨ, ꯑꯗꯩꯗꯤ ꯀꯣꯂꯦꯖ ꯐꯅ ꯀꯥꯔꯒꯁꯨ, ꯑꯄꯪꯕ ꯃꯤꯗꯤ ꯆꯠꯊꯣꯔꯛꯄꯗ, ꯑꯗꯩꯗꯤ ꯇꯧꯊꯣꯔꯛꯄꯗ, ꯑꯗꯩꯗꯤ ꯇꯧꯊꯣꯔꯛꯄ ꯊꯕꯛꯇ ꯑꯗꯨꯝ ꯄꯪꯕꯅꯤꯅ ꯇꯥꯛꯅꯕ ꯍꯥꯏꯅꯕ ꯑꯗꯨꯝ ꯗꯔꯀꯥꯔ ꯑꯣꯏꯌꯦꯕꯀꯣ꯫ ꯑꯗꯨꯅ ꯉꯁꯥꯏꯒꯤ ꯇꯥꯛꯄ ꯃꯇꯝꯁꯤꯗ ꯑꯄꯪꯕ ꯃꯤꯅꯕꯨ ꯄꯪꯗꯅꯅꯦꯕ ꯐꯥꯔꯤꯗꯣ, ꯀꯨꯀꯤꯅ ꯐꯥꯔꯤꯗꯣ꯫ ꯄꯪꯗ꯭ꯔꯒꯕꯨ ꯁꯤꯡꯉꯒꯗꯤ ꯀꯃꯥꯏ ꯐꯥꯗꯣꯏꯅꯣ? ꯄꯪꯗꯅꯅꯦꯕ ꯑꯃꯨꯛ ꯋꯥ ꯉꯥꯡꯕ ꯀꯥꯟꯗ ꯁꯣꯏꯔꯤꯗꯣ꯫ ꯑꯗꯣ ꯚꯤꯗꯤꯑꯣꯗꯨ ꯂꯥꯏꯚ ꯊꯥꯔꯛꯄꯁꯨ ꯅꯠꯇꯦꯀꯣ, ꯃꯈꯣꯏꯒꯤ ꯅ꯭ꯌꯨꯁ ꯆꯦꯅꯦꯜ, ꯁꯣꯁꯦꯜ ꯃꯦꯗꯤꯌꯥꯒꯤ ꯅ꯭ꯌꯨꯁ ꯆꯦꯅꯦꯜ ꯑꯃꯗ ꯃꯣꯏ ꯏꯗꯤꯠ ꯀꯩꯀꯩ ꯇꯧꯔ ꯁꯤ ꯍꯥꯏꯒꯗꯧꯕꯅꯦ, ꯑꯗꯨ ꯍꯥꯏꯒꯗꯧꯕꯅꯦ ꯍꯥꯏꯗꯅ ꯑꯗꯨꯒꯨꯝꯕ ꯇꯧꯔꯝꯕꯁꯨ ꯌꯥꯏꯀꯣ꯫ ꯉꯁꯥꯏꯒꯤ ꯑꯩꯈꯣꯏ ꯃꯅꯤꯄꯨꯔꯁꯤꯗ ꯄ꯭ꯔꯣꯑꯦꯛꯇꯤꯞ ꯃꯌꯥꯝ ꯑꯃ, ꯀꯩ ꯍꯥꯏꯇꯥꯔꯦ, ꯏꯔꯥꯡ ꯊꯣꯛꯍꯟꯗꯧꯒꯤ ꯃꯃꯥꯡꯗ ꯑꯃꯨꯛ ꯏꯟꯁꯤꯟꯗꯅ, ꯃꯣꯏ ꯄꯣꯂꯤꯁꯤ ꯁꯥꯟꯅꯗꯅ, ꯑꯃ ꯇꯧꯗꯅ ꯃꯌꯥꯝ ꯑꯃ ꯇꯧꯋꯦꯕ꯫ ꯑꯗꯩ ꯍꯟꯗꯛꯁꯨ ꯑꯃꯨꯛ ꯀꯩꯅꯣ ꯍꯥꯏꯀꯥꯟꯗ, ꯃꯣꯏ ꯆꯠꯂꯝꯗꯥꯏꯁꯤꯗ ꯃꯣꯏ ꯑꯃꯨꯛ ꯃꯁꯦꯝ ꯑꯃꯨꯛ ꯈꯟꯅꯖꯅꯕ, ꯑꯗꯩꯗꯤ ꯑꯉꯥꯡꯁꯦ ꯍꯦꯛ ꯌꯧꯈꯤꯕꯒ ꯃꯣꯏ ꯃꯌꯥꯝ ꯆꯪꯗꯅ ꯑꯃꯨꯛ ꯍꯥꯠꯆꯔꯅꯤ ꯍꯥꯏꯕꯒꯤ ꯄꯣꯠ ꯑꯃ ꯑꯗꯨ ꯑꯗꯣꯝꯂꯣꯝꯗꯁꯨ ꯊꯝꯃꯁꯦꯕ, ꯑꯗꯣꯝꯂꯣꯝꯗꯁꯨ ꯊꯝꯃꯁꯤ, ꯑꯗꯣꯝꯂꯣꯝꯗꯁꯨ ꯑꯣꯏꯍꯜꯂꯝꯕꯁꯨ ꯌꯥꯏ, ꯈꯪꯗꯦ ꯃꯣꯏꯅ ꯇꯧꯔꯝꯗꯣꯏꯁꯦ꯫ ꯑꯗꯨꯕꯨ ꯃꯣꯏꯒꯤ ꯃꯃꯥꯡꯗ ꯑꯗꯨꯒꯨꯝꯕ ꯋꯥꯍꯩ ꯍꯥꯏꯔꯝꯃꯦꯅ ꯑꯩꯈꯣꯏꯅ ꯋꯥꯔꯧꯒꯗꯕ ꯋꯥꯔꯤꯅꯤ꯫ ꯃꯣꯏ ꯀꯩꯅꯣ ꯅꯠꯇꯦ, ꯑꯩꯈꯣꯏ CMꯅ ꯍꯥꯏꯕ ꯅꯠꯇꯦ, ꯑꯗꯩꯗꯤ ꯑꯩꯈꯣꯏ ꯑꯆꯧ ꯑꯁꯥꯡꯅ "ꯑꯁ, ꯃꯥꯡꯒꯣꯜ ꯑꯣꯏꯔꯣ ꯅꯈꯣꯏ ꯑꯗꯨ ꯑꯗꯥꯅ, ꯀꯨꯀꯤ ꯅꯣꯏ ꯃꯥꯡꯒꯣꯜ ꯑꯣꯏꯔꯣ, ꯑꯗꯨ ꯑꯣꯏꯔꯣꯅ" ꯍꯥꯏꯔꯨꯕ ꯅꯠꯇꯦꯕꯀꯣ꯫ ꯑꯗ ꯑꯉꯥꯡ ꯑꯅꯤꯗꯨꯅ ꯈꯇꯪ ꯍꯥꯏꯔꯝꯕꯗꯣ, ꯑꯗꯣ ꯀꯩꯁꯨ ꯅꯠꯇꯦ, ꯈꯪꯉꯕ? ꯀꯩꯁꯨ ꯅꯠꯇꯅ ꯈꯟꯇꯣꯛꯑ ꯂꯣꯏꯔꯦ꯫ ꯀꯩꯅꯣ, ꯃꯤꯑꯣꯏꯕꯁꯦ ꯃꯤꯆꯝꯗꯕꯨ ꯑꯩ ꯇꯁꯦꯡꯅ ꯍꯥꯏꯀꯥꯟꯗ ꯃꯤꯠ ꯃꯥꯏ ꯄꯨꯟꯁꯤꯜꯂꯒ ꯅꯨꯃꯤꯠ 5ꯅꯤ ꯈꯣꯡ ꯈꯨꯠ ꯄꯨꯟꯁꯤꯜꯂꯒ ꯀꯥ ꯑꯃꯗ ꯀꯥꯡ ꯃꯔꯛꯇ ꯊꯝꯕ ꯀꯥꯟꯗ ꯃꯗꯨ ꯃꯃꯥꯏ ꯃꯃꯤꯠ ꯍꯥꯡꯇꯣꯛꯑꯒ ꯉꯁꯥꯏꯒꯤ ꯃꯅꯤꯄꯨꯔꯗ ꯔꯦꯂꯤ ꯆꯠꯂꯤ, ꯑꯗꯩꯗꯤ ꯙꯔꯅꯥ ꯐꯝꯃꯤ, ꯑꯗꯨ ꯇꯧꯏ, ꯑꯗꯥ ꯇꯧꯏ, ꯃꯌꯥꯝ ꯆꯪꯗꯅ ꯃꯣꯏ ꯑꯅꯤ ꯊꯣꯛꯂꯛꯑꯝꯃꯤ, ꯑꯗꯨ ꯇꯧꯏ, ꯔꯦꯂꯤ ꯆꯠꯂꯤ ꯈꯣꯠꯂꯤ ꯍꯥꯏꯕꯁꯦ ꯃꯣꯏ ꯑꯅꯤ ꯀꯔꯤꯝ ꯈꯪꯕ ꯅꯠꯇꯦꯕ꯫ ꯐꯣꯟ ꯍꯥꯏꯔꯦ ꯁꯤꯖ ꯇꯧꯁꯟꯈ꯭ꯔꯦ, ꯑꯗꯩꯗꯤ ꯃꯃꯤꯠ ꯃꯃꯥꯏ ꯍꯥꯏꯔꯦ ꯄꯨꯟꯁꯤꯜꯂꯦ, ꯃꯈꯣꯡ ꯃꯈꯨꯠ ꯂꯣꯏ ꯄꯨꯟꯁꯤꯜꯂ ꯊꯝꯃꯤꯅꯦꯕ ꯀꯥꯡ ꯃꯔꯛꯇꯨꯗ꯫ ꯍꯣꯏ, ꯆꯥꯛ ꯐꯥꯎꯗ ꯃꯃꯤꯠ ꯄꯨꯟꯁꯤꯜꯂ ꯗꯣꯛꯇꯔꯗꯨꯅ ꯀꯔꯤ ꯄꯤꯖꯩꯅꯣ, ꯀꯃꯥꯏꯅ ꯇꯧꯔꯤꯅꯣ ꯈꯪꯕ ꯉꯝꯕ ꯅꯠꯇꯦ꯫ ꯑꯗꯨꯕꯨ ꯅꯨꯃꯤꯠ 5ꯅꯤꯗꯨꯒꯤ, ꯅꯨꯃꯤꯠ ꯅꯤꯅꯤ, ꯍꯨꯝꯅꯤ, ꯃꯔꯤꯅꯤ, 5ꯅꯤꯗꯨꯒꯤ ꯃꯇꯨꯡꯗ ꯃꯃꯥꯏꯗꯣ ꯍꯥꯡꯇꯣꯛꯑꯒ ꯊꯥꯗꯣꯔꯒ, "ꯑꯁ, ꯅꯣꯏ ꯊꯥꯗꯣꯛꯑꯗꯕꯅꯦ, ꯑꯗꯨ ꯇꯧꯔꯗꯕꯅꯦ", ꯀꯩꯅꯣ ꯍꯥꯏꯖꯦꯛ ꯇꯧꯔꯤ ꯃꯌꯥꯝꯁꯦ, ꯍꯥꯏꯖꯕ ꯅꯣꯟꯖꯕ, ꯑꯗꯩꯗꯤ ꯀꯩꯅꯣ ꯇꯧꯕ ꯉꯥꯛꯇꯅꯦꯕꯀꯣ꯫ ꯑꯗꯨꯅ ꯃꯣꯏ ꯑꯅꯤꯅ ꯀꯔꯤ ꯍꯪꯉꯤꯕ ꯀꯣꯏꯁꯟꯗꯨꯁꯨ ꯑꯉꯛꯄ ꯀꯣꯏꯁꯟꯅꯦꯕ꯫ ꯑꯗꯨꯗꯕꯨ ꯃꯕꯨꯛꯅꯤꯡꯗ ꯂꯩꯕ ꯋꯥꯈꯟꯗꯨ ꯑꯣꯏꯔꯁꯨ, ꯃꯕꯨꯛꯅꯤꯡꯗ ꯑꯃ ꯈꯜꯂꯁꯨ, ꯆꯤꯟꯗ ꯉꯥꯡꯉꯝꯕꯁꯨ ꯌꯥꯏ, ꯍꯥꯏꯔꯝꯕꯁꯨ ꯌꯥꯏ꯫ ꯑꯗ ꯃꯌꯥꯝꯁꯤꯅ ꯁꯣꯁꯦꯜ ꯃꯦꯗꯤꯌꯥꯁꯤꯗ ꯌꯥꯅꯤꯡꯗꯦ ꯍꯥꯏꯕ ꯅꯠꯇꯦ ꯃꯌꯥꯝ, ꯇꯁꯦꯡꯅ ꯍꯥꯏꯔꯀꯥꯟꯗ ꯌꯥꯅꯤꯡꯗꯦ ꯍꯥꯏꯕ ꯅꯠꯇꯦ꯫ ꯑꯁ, ꯀꯜꯂꯛꯏꯗꯣ ꯊꯋꯥꯏ ꯃꯆꯥ ꯑꯅꯤꯗꯣ ꯐꯔꯦ ꯈꯣꯠꯂꯦ, ꯀꯜꯂꯛꯏꯕꯗꯣ ꯌꯥꯝꯅ ꯐꯔꯦ ꯈꯣꯠꯂꯦ ꯍꯥꯏꯗꯅ ꯑꯅꯤꯗꯨꯒꯤ ꯃꯍꯨꯠꯇꯨꯗꯤ ꯑꯗꯨꯝ ꯁꯤꯟꯅꯔꯤꯗꯅ꯫ ꯑꯗꯨꯕꯨ ꯑꯩ ꯋꯥꯈꯜꯗꯗꯤ ꯃꯅꯤꯄꯨꯔ ꯒꯚꯔꯟꯃꯦꯟꯠꯇ ꯆꯦꯡ ꯆꯥꯛ, ꯆꯦꯡ ꯇꯤꯡꯅꯕꯅꯦ ꯃꯈꯣꯏ ꯊꯝꯃꯒ, ꯃꯈꯣꯏꯒꯨꯝꯕ ꯃꯌꯥꯝ, ꯃꯈꯣꯏꯒꯨꯝꯕ ꯍꯣꯏꯁꯨ ꯌꯥꯎꯔꯝꯒꯅꯤ, ꯃꯥꯔꯗꯔꯗ ꯀꯩꯗ ꯐꯥꯕ, ꯑꯗꯩꯗꯤ ꯀꯦꯁ ꯗ꯭ꯔꯒ ꯅꯨꯡꯗ ꯃꯌꯥꯝ ꯑꯃ ꯐꯥꯕꯁꯨ ꯃꯌꯥꯝ ꯌꯥꯎꯔꯝꯒꯅꯤ, ꯃꯣꯏ 11, 12ꯗꯨꯗꯀꯣ꯫ ꯑꯗꯣ ꯀꯔꯤꯁꯨ ꯅꯠꯇꯦ, ꯀꯩꯅꯣ ꯍꯥꯏꯀꯥꯟꯗ ꯑꯩꯈꯣꯏꯒꯤꯗꯨꯗꯤ ꯁꯅꯥꯅꯦ, ꯃꯣꯏꯗꯤ ꯈꯅꯤ ꯀꯧꯇꯥ ꯃꯈꯨꯝꯅꯦꯕ ꯃꯣꯏ 12ꯗꯨꯗꯤ꯫ ꯑꯩꯈꯣꯏ ꯃꯅꯤꯄꯨꯔ ꯒꯚꯔꯟꯃꯦꯟꯠꯇ ꯀꯩꯝꯇ ꯀꯥꯟꯅꯔꯔꯣꯏꯗꯕ, ꯑꯗꯨꯅ ꯊꯥꯗꯣꯛꯄꯁꯨ ꯑꯣꯏꯔꯝꯕ ꯌꯥꯏ꯫ ꯑꯗꯨꯒ ꯃꯦꯟ ꯑꯣꯏꯕ ꯃꯤꯗꯨꯗꯤ ꯑꯗꯨꯝ ꯐꯥꯍꯧꯔꯒ ꯊꯝꯍꯧꯔꯤꯗꯅ, ꯃꯦꯟ ꯑꯣꯏꯕ, ꯌꯥꯝ ꯃꯦꯟ ꯑꯣꯏꯕ꯫ ꯃꯗꯨꯗ ꯌꯥꯝꯅ, ꯑꯁ, ꯌꯥꯝ ꯆꯥꯛꯏꯒ ꯑꯗꯨ ꯇꯧꯏꯒ ꯑꯗꯨ ꯅꯠꯇꯦꯕꯀꯣ꯫ ꯁꯣꯏꯈꯤꯕꯁꯦ ꯇꯝꯕ ꯉꯝꯕ ꯅꯠꯇꯦ ꯃꯤꯑꯣꯏꯕꯁꯦ꯫ ꯑꯗꯨꯅ ꯃꯌꯥꯝ ꯁꯥꯎꯕ ꯌꯥꯗꯦ꯫ ꯁꯤꯗ ꯑꯩꯈꯣꯏꯒꯤ ꯈꯜꯂꯤꯕ ꯋꯥꯈꯜ ꯑꯊꯧꯕꯉꯩꯅ, ꯑꯗꯩꯗꯤ ꯑꯩꯈꯣꯏ ꯏꯆꯤꯟ ꯏꯅꯥꯎꯉꯩꯅ ꯈꯜꯂꯤꯕ ꯋꯥꯈꯜꯁꯦ ꯇꯧꯕ ꯉꯝꯅꯕ, ꯐꯪꯕ ꯉꯝꯅꯕ ꯇꯧꯁꯦ꯫ ꯑꯗꯨꯕꯨ ꯃꯇꯝ ꯈꯨꯗꯤꯡꯃꯛꯇ ꯈꯪꯒꯗꯧꯕꯁꯦ, ꯏꯟꯗꯤꯌꯥꯅ ꯃꯈꯣꯏꯒꯤ ꯃꯅꯤꯡꯗ ꯇꯣꯡꯉꯒ ꯂꯩ ꯍꯥꯏꯕꯁꯦ, ꯁꯤꯃꯗꯤ ꯈꯪꯉꯣ꯫ ꯑꯩꯈꯣꯏꯒꯤꯗꯃꯛꯇ ꯃꯤꯆꯪ ꯆꯪꯕꯤꯅꯕ ꯀꯅꯥꯁꯨ ꯂꯩꯇꯦ꯫ ꯑꯩꯈꯣꯏꯒꯤꯗꯃꯛꯇ ꯇꯧꯕꯤꯅꯕ, ꯁꯦꯝꯕꯤꯅꯕ, ꯑꯩꯈꯣꯏꯒꯤꯗꯃꯛꯇ ꯀꯩꯅꯣ ꯇꯧꯕꯤꯅꯕ ꯀꯅꯥꯝ ꯂꯩꯇꯦ ꯍꯥꯏꯕꯁꯦ ꯃꯁꯤ ꯀꯥꯎꯗꯕ ꯐꯩ꯫ ꯃꯁꯤ ꯉꯁꯤ ꯉꯔꯥꯡ ꯈꯛꯇꯒꯤ ꯋꯥ ꯅꯠꯇꯦ, ꯃꯃꯥꯡ ꯃꯃꯥꯡꯗꯒꯤꯁꯨꯅꯦ ꯑꯗꯨꯝ ꯇꯧꯔꯒ ꯂꯥꯛꯈ꯭ꯔꯕꯅꯦ꯫ ꯑꯗꯣ ꯁꯣꯁꯦꯜ ꯃꯦꯗꯤꯌꯥꯗ ꯑꯩꯈꯣꯏ ꯃꯁꯦꯟ ꯐꯨꯅꯗꯅ, ꯑꯗꯩꯗꯤ ꯋꯥꯆꯣꯏ ꯉꯥꯡꯅꯗꯅ, ꯋꯥꯔꯦꯝ ꯉꯥꯡꯅꯗꯅ, ꯑꯗꯨ ꯁꯔꯨꯛꯄꯨꯗꯤꯀꯣ, ꯃꯅꯤꯄꯨꯔꯒꯤ ꯑꯊꯧꯕꯁꯤꯡꯁꯤꯒ ꯇꯥꯟꯅꯔꯒ ꯀꯔꯤ ꯇꯧꯁꯤꯒꯦ, ꯀꯔꯤ, ꯃꯤꯒꯤꯗꯤ ꯍꯦꯛꯇ ꯐꯠꯇꯕ ꯄ꯭ꯂꯥꯟ ꯍꯦꯛꯇ ꯇꯧꯕ ꯉꯝꯃꯦꯕꯀꯣ꯫ ꯑꯩꯈꯣꯏꯁꯨ ꯑꯩꯈꯣꯏꯒꯤ ꯐꯠꯇꯕ ꯄ꯭ꯂꯥꯟ ꯇꯧꯁꯦ ꯍꯥꯏꯕ ꯅꯠꯇꯕ, ꯑꯩꯈꯣꯏ ꯃꯣꯏꯕꯨ ꯃꯥꯏꯊꯤꯕ ꯄꯤꯕ ꯉꯝꯅꯕ ꯀꯔꯤ ꯇꯧꯁꯤꯒꯦ ꯍꯥꯏꯕꯗꯣ, ꯑꯗꯨꯒꯨꯝꯕ ꯃꯌꯥꯝ ꯑꯃ ꯑꯩꯈꯣꯏ ꯈꯟꯐꯝ ꯊꯣꯛꯑꯦ, ꯑꯩꯈꯣꯏ ꯃꯌꯥꯝ ꯇꯥꯟꯅꯐꯝ ꯊꯣꯛꯑꯦ꯫ ꯃꯁꯤꯗ ꯁꯣꯁꯦꯜ ꯃꯦꯗꯤꯌꯥꯗ ꯃꯤ ꯑꯃ ꯊꯣꯛꯂꯛꯄꯒꯤꯁꯨ ꯍꯨꯟ ꯍꯨꯟꯗꯅ, ꯑꯗꯩꯗꯤ ꯆꯩ ꯆꯩꯗꯅ, ꯑꯗꯩꯗꯤ ꯃꯩꯇꯩ ꯃꯩꯇꯩ ꯏ ꯃꯁꯦꯟ ꯍꯨꯟꯅꯗꯅ, ꯑꯗꯩꯗꯤ ꯉꯥꯡꯅꯗꯅ ꯇꯧꯕꯁꯤꯕꯨ ꯇꯥꯕ ꯀꯥꯟꯗ, ꯌꯦꯡꯕ ꯀꯥꯟꯗ ꯑꯗꯨꯛꯀꯤ ꯃꯇꯤꯛ ꯅꯨꯡꯉꯥꯏꯇꯦꯕꯀꯣ꯫ ꯑꯁꯦꯡꯕꯩ ꯑꯩꯈꯣꯏ ꯂꯤꯡꯖꯦꯜ ꯃꯥꯟꯅꯗꯕ, ꯑꯩꯈꯣꯏ ꯇꯁꯦꯡꯅ ꯍꯥꯏꯔꯒꯅ ꯃꯤꯊꯤꯕꯣꯡ ꯍꯥꯏꯇꯥꯔꯦꯀꯣ, ꯃꯤꯊꯤꯕꯣꯡꯒꯨꯝꯕ ꯑꯣꯏꯒꯗꯧꯕ ꯉꯥꯛꯇ ꯑꯣꯏꯅ ꯇꯧꯔꯦꯕ ꯑꯁꯦꯡꯕꯒꯤꯗꯤ꯫ ꯑꯗꯨꯅꯅꯦ ꯉꯁꯤ ꯑꯩꯈꯣꯏꯒꯤ ꯃꯅꯤꯄꯨꯔ ꯒꯚꯔꯟꯃꯦꯟꯁꯦ ꯃꯅꯤꯡ ꯃꯈꯥ ꯇꯝꯅ, ꯑꯗꯩꯗꯤ ꯀꯩꯅꯣ ꯇꯧꯅ ꯇꯧꯗꯣꯔꯤꯁꯦ꯫ ꯁꯤꯗꯒꯤꯅꯤ ꯔꯨꯃꯔꯁ ꯊꯣꯛꯑꯦꯅ ꯍꯧꯖꯤꯛ ꯏꯟꯗꯤꯌꯥꯅ ꯃꯇꯝ ꯈꯨꯗꯤꯡꯃꯛꯇ ꯅꯦꯁꯅꯦꯜ ꯅ꯭ꯌꯨꯁꯇ ꯂꯥꯎꯔꯤꯁꯦ, ꯔꯨꯃꯔꯁꯅꯅꯦ, ꯔꯨꯃꯔꯁꯅꯅꯦ꯫ ꯑꯗꯩ ꯇꯣꯉꯥ ꯁꯟꯗꯣꯛꯄꯁꯦ ꯍꯦꯟꯃꯟꯕ ꯍꯥꯏꯇꯥꯔꯦ꯫ ꯑꯗꯣ ꯃꯣꯏꯗꯣ ꯃꯣꯏꯒꯤ ꯂꯥꯏꯐꯇꯣ ꯚꯦꯂꯨ ꯂꯩꯇꯦ꯫ ꯑꯗꯨꯕꯨ ꯅꯣꯡꯃꯩ, ꯇꯁꯦꯡꯅ ꯍꯥꯏꯔꯀꯥꯟꯗ ꯉꯁꯥꯏꯒꯤ ꯇꯧꯔꯤꯕ ꯄꯣꯠꯇꯣ ꯑꯔꯥꯏꯕ ꯅꯠꯇꯦ ꯍꯥꯏꯕ, ꯈꯪꯉꯕ? ꯑꯗꯣ ꯅꯣꯡꯃꯩ ꯃꯃꯥꯡꯗ ꯂꯦꯞꯄꯒ, "ꯑꯁ, ꯑꯩꯁꯦ ꯁꯤꯗꯣꯔꯕꯅꯤꯀꯣ, ꯑꯩꯁꯦ ꯁꯤ ꯃꯐꯝꯁꯦ ꯃꯣꯏ ꯃꯈꯨꯠꯇ ꯆꯟꯈ꯭ꯔꯕꯅꯦ, ꯌꯦꯛꯅꯕꯒꯤ ꯃꯈꯨꯠꯇ ꯆꯟꯈ꯭ꯔꯕꯁꯤꯗꯤ ꯀꯩꯅꯣ, ꯐꯤꯂꯝ ꯅꯠꯇꯦꯕ, ꯁꯤꯅꯦꯃꯥ ꯅꯠꯇꯦꯕ, ꯗ꯭ꯔꯃꯥ ꯅꯠꯇꯦꯕ꯫ ꯑꯩ ꯊꯋꯥꯏꯗꯨ ꯀꯟꯅꯕꯒꯤꯗꯃꯛꯇ ꯈꯤꯇꯪꯗ ꯑꯣꯏꯔꯁꯨ ꯍꯥꯏꯖꯕ ꯅꯣꯟꯖꯕ ꯑꯁꯤꯗꯤ ꯃꯁꯥꯅ ꯇꯥꯕꯅꯦ꯫ ꯃꯃꯥꯡꯗ ꯂꯦꯞꯄ ꯂꯩꯔꯒꯕꯨ ꯑꯗꯨꯗꯤ ꯅꯣꯡꯃꯩ ꯃꯃꯥꯡꯁꯤꯗ ꯌꯦꯡꯒꯦꯕ꯫ ꯉꯁꯤ ꯋꯥ ꯉꯥꯡꯉꯤꯕ, ꯁꯣꯁꯦꯜ ꯃꯦꯗꯤꯌꯥꯗ ꯍꯥꯏꯔꯤꯕ ꯃꯌꯥꯝꯗꯣ, ꯉꯁꯤ ꯀꯅꯥꯒꯨꯝꯕ ꯑꯩꯈꯣꯏꯅ, ꯀꯅꯥꯒꯨꯝꯕ ꯈꯔꯅ ꯐꯥꯔ ꯃꯃꯥꯡꯗ ꯊ꯭ꯔꯤꯇꯟ ꯇꯧꯒꯦꯕ, ꯅꯩꯒꯦꯕꯀꯣ꯫ ꯑꯗꯨ ꯃꯇꯝꯗꯨꯗ ꯀꯔꯤ ꯆꯤꯟꯗꯒꯤ ꯀꯔꯤ ꯊꯣꯛꯂꯛꯀꯦ ꯍꯥꯏꯕꯗꯣ ꯑꯝꯇ ꯌꯦꯡꯒꯦꯕ꯫ ꯊꯧꯅꯥ ꯐꯕ ꯁꯥꯔꯤꯕ ꯃꯌꯥꯝꯗꯣ꯫ ꯑꯗꯨ ꯁꯔꯨꯛꯄꯨꯗꯤ ꯑꯩꯈꯣꯏꯒ ꯂꯥꯟ ꯊꯦꯡꯅꯕꯗ, ꯃꯈꯣꯏꯒ ꯀꯩꯅꯣ ꯇꯧꯕꯗ, ꯉꯥꯡꯅꯗꯕꯤꯗ ꯇꯁꯦꯡꯅ ꯁꯤꯈꯤꯕꯅ ꯍꯦꯟꯅ ꯐꯗ꯭ꯔꯣ? ꯁꯤꯈꯤꯕꯅ ꯍꯦꯟꯅ ꯐꯗ꯭ꯔꯣ, ꯃꯣꯏꯅ ꯍꯥꯠꯇꯣꯛꯍꯟꯈꯤꯕꯒꯤ ꯃꯍꯨꯠꯇ? ꯁꯤꯁꯦ ꯈꯤꯇꯪ ꯈꯟꯕꯤꯌꯣ ꯃꯌꯥꯝꯅ꯫ ꯃꯣꯏꯅ ꯍꯥꯠꯇꯣꯛꯍꯟꯈꯤꯕꯒꯤ ꯃꯍꯨꯠꯇ, ꯍꯦ, ꯑꯩꯈꯣꯏ ꯃꯅꯤꯄꯨꯔ ꯀꯟꯗꯕ ꯌꯥꯗꯦ, ꯑꯩꯈꯣꯏ ꯃꯅꯤꯄꯨꯔꯁꯦ ꯁꯦꯝꯗꯕ ꯌꯥꯗꯦ, ꯑꯆꯧꯕ ꯃꯐꯝꯗ ꯊꯝꯗꯕ ꯌꯥꯗꯦ ꯍꯥꯏꯗꯅ ꯄꯨꯁꯜꯂꯒ ꯂꯥꯟꯊꯦꯡꯅꯕ ꯃꯌꯥꯝꯗꯨꯗ ꯌꯥꯎꯍꯜꯂꯒ ꯁꯤꯖꯈꯤꯕꯅ ꯍꯦꯟꯅ ꯐꯗ꯭ꯔꯣ? ꯑꯗꯨꯒ ꯃꯣꯏꯒꯨꯝꯕ, ꯃꯣꯏꯒꯤ ꯃꯈꯨꯠꯇ ꯆꯟꯈ꯭ꯔꯕꯅꯦ, ꯑꯁ, ꯍꯥꯠꯇꯣꯛꯈ꯭ꯔꯁꯅꯨ, ꯑꯗꯨ ꯇꯧꯈ꯭ꯔꯁꯅꯨ, ꯁꯤꯒꯨꯝꯕ ꯑꯩꯈꯣꯏꯒꯤ ꯃꯤꯑꯣꯏꯕꯒꯤ ꯋꯥꯈꯜ ꯈꯟꯕ ꯉꯝꯗꯕꯁꯦ, ꯁꯤꯁꯦ ꯈꯤꯇꯪ ꯊꯥꯗꯣꯛꯁꯦ꯫ ꯍꯣꯏ, ꯆꯨꯝꯃꯦ, ꯃꯈꯣꯏꯅ ꯃꯤꯑꯣꯏꯕꯒꯤ ꯋꯥꯈꯜ ꯈꯟꯕ ꯉꯝꯗꯦ꯫ ꯃꯤꯑꯣꯏꯕꯒꯤ ꯋꯥꯈꯜ ꯈꯟꯕ ꯉꯝꯗꯕꯗꯣ ꯑꯩꯈꯣꯏ ꯃꯈꯣꯏꯒꯤ ꯃꯇꯧ ꯇꯝꯁꯦ ꯍꯥꯏꯕ꯭ꯔꯕ? ꯑꯩꯈꯣꯏꯒꯤ ꯁꯣꯁꯥꯏꯇꯤ ꯂꯩꯔꯤ, ꯑꯩꯈꯣꯏꯒꯤ ꯐꯖꯈ꯭ꯔꯕ ꯁꯣꯁꯥꯏꯇꯤꯁꯤꯅ ꯑꯩꯈꯣꯏꯒꯤ ꯀꯜꯆꯔ, ꯑꯩꯈꯣꯏꯒꯤ ꯑꯥꯏꯗꯦꯟꯇꯤꯇꯤ ꯃꯌꯥꯝꯁꯦ ꯂꯣꯏꯅ ꯃꯥꯡꯍꯟꯗꯣꯏꯅꯦꯕ꯫ ꯑꯗꯨꯅ ꯑꯗꯣ ꯃꯈꯣꯏꯅ ꯑꯩꯈꯣꯏ ꯃꯅꯨꯡꯁꯤꯗ ꯏꯔꯥꯡ ꯊꯣꯛꯅꯕ, ꯑꯗꯩꯗꯤ ꯐꯨꯅꯅꯕ ꯆꯩꯅꯅꯕ ꯃꯌꯥꯝ ꯑꯃ ꯇꯧꯋꯦꯕꯀꯣ, ꯈꯪꯉꯕ? ꯈꯠꯅꯅꯕ, ꯑꯗꯩꯗꯤ ꯑꯩꯈꯣꯏꯒꯤ ꯃꯩꯇꯩ ꯃꯆꯥꯉꯩꯁꯦ ꯑꯩꯈꯣꯏ ꯏꯔꯥꯡ ꯍꯧꯍꯜꯂꯒ ꯄꯨꯂꯤꯁꯅ, ꯑꯥꯔꯃꯤꯅ, ꯑꯗꯩꯗꯤ ꯀꯃꯥꯟꯗꯣꯅ ꯇꯤꯌꯔ ꯒ꯭ꯌꯥꯁ ꯀꯥꯞꯇꯅ, ꯆꯩꯅ ꯐꯨꯍꯟꯗꯅ, ꯑꯗꯩꯗꯤ ꯆꯩꯅ ꯀꯩꯅꯣ ꯇꯧꯅ, ꯁꯤꯒꯨꯝꯕ ꯃꯌꯥꯝ ꯑꯃ ꯁꯥꯒꯠꯂꯦꯕ ꯃꯣꯏꯅ, ꯈꯪꯉꯕ? ꯑꯗꯨ ꯃꯌꯥꯝ ꯈꯪꯃꯤꯟꯅꯁꯤ꯫ ꯑꯗꯨꯅ ꯃꯌꯥꯝ ꯋꯥꯔꯧꯕ ꯌꯥꯗꯦ, ꯁꯥꯎꯕ ꯌꯥꯗꯦ꯫ ꯑꯩꯅ ꯍꯥꯏꯈꯤꯕꯗ ꯃꯌꯥꯝ ꯑꯃ ꯂꯥꯟꯈꯤꯕ ꯌꯥꯎꯔꯒꯁꯨ ꯃꯌꯥꯝ ꯉꯥꯛꯄꯤꯒꯅꯤ꯫ ꯑꯗꯨꯅ ꯚꯤꯗꯤꯑꯣꯁꯤ ꯁ꯭ꯋꯥꯏꯗ ꯂꯣꯏꯁꯤꯟꯖꯔꯒꯦ꯫ ꯑꯩꯒꯤ ꯑꯊꯧꯕ, ꯑꯩꯒꯤ ꯏꯆꯤꯟ ꯏꯅꯥꯎ ꯂꯩꯔꯤꯕ, ꯃꯅꯤꯄꯨꯔꯗ ꯂꯩꯔꯤꯕ ꯏꯆꯤꯟ ꯏꯅꯥꯎ ꯃꯌꯥꯝꯕꯨ ꯃꯃꯤ ꯍꯣꯞꯁꯅ ꯃꯇꯝ ꯈꯨꯗꯤꯡꯃꯛꯇ ꯏꯄꯣꯛ ꯅꯣꯟꯅ ꯈꯨꯔꯨꯝꯖꯔꯤ꯫